ꯅꯨꯡꯁꯤꯗ꯭ꯔꯥ? ꯃꯁꯛꯀ ꯅꯨꯡꯁꯤꯕꯅ꯫ ꯍꯥꯞꯄꯤꯔꯦ ꯑꯩꯉꯣꯟꯗ꯫ ꯄꯣꯂꯤ꯫ Hello everyone, good morning. ꯑꯍꯥꯟꯕꯃꯛꯇꯗ ꯃꯌꯥꯝꯕꯨ ꯏꯀꯣꯛ ꯅꯣꯟꯅ ꯈꯨꯔꯨꯝꯖꯔꯤ꯫ ꯃꯌꯥꯝ, ꯉꯁꯤꯗꯤ ꯑꯩꯈꯣꯏ ꯆꯦꯆꯦꯒꯤ ꯃꯆꯥꯅꯨꯄꯥ ꯆꯦꯟꯍꯜꯂꯛꯀꯦ꯫ ꯃꯁꯛ ꯌꯥꯝ ꯅꯨꯡꯁꯤꯌꯦꯕꯀꯣ, ꯍꯧꯖꯤꯛ ꯆꯥꯎꯕꯅꯁꯨ ꯂꯣꯏꯔꯦ, ꯄꯥꯈꯪ ꯐꯥꯔꯦꯕꯀꯣ, ꯑꯗꯨꯅ ꯅꯨꯡꯁꯤꯕꯅꯁꯨ ꯂꯣꯏꯔꯦ꯫ ꯃꯌꯥꯝꯗ ꯌꯦꯡꯍꯜꯂꯛꯀꯦ꯫ ꯍꯌꯦꯡ ꯆꯥꯎꯔꯒ ꯃꯣꯏ ꯑꯅꯤꯁꯦ ꯄꯨꯔꯥ ꯂꯦꯡꯒꯥꯒ ꯑꯣꯏꯈꯤꯗ꯭ꯔꯣꯕꯅꯤ, ꯃꯃꯥꯟꯅꯕ ꯃꯇꯥꯎꯒ ꯁꯥꯟꯅꯈꯤꯗ꯭ꯔꯣꯕꯅꯤ ꯃꯣꯏ ꯑꯅꯤꯁꯦ ꯄꯨꯔꯥ꯫ ꯐꯤꯁꯤꯡ ꯇꯧꯕ ꯌꯦꯡꯁꯦ ꯍꯥꯏꯔꯣ? ꯑꯃꯁꯤ ꯂꯝꯍꯦꯟꯈ꯭ꯔ ꯄꯣꯠꯅꯤ, ꯌꯦꯡꯉꯨꯗꯨ꯫ ꯏꯁꯤꯡꯁꯦ ꯂꯩꯊꯣꯛ ꯂꯩꯁꯤꯟ ꯁꯥꯟꯅꯗꯩ꯫ ꯁꯤꯒ ꯍꯥꯏ ꯇꯧꯔꯣ, ꯑꯔꯨꯁ꯫ ꯍꯥꯏ, ꯁꯦ ꯍꯥꯏ꯫ ꯍꯥꯏ ꯍꯥꯏꯔꯣ꯫ ꯅꯨꯡꯁꯤꯗ꯭ꯔꯥ? ꯃꯁꯛꯁꯦ ꯅꯨꯡꯁꯤꯕꯅ, ꯔꯥꯁꯤ ꯂꯩꯕꯅ ꯂꯣꯏꯔꯕꯅꯤ꯫ ꯂꯥꯛꯑꯣ, ꯂꯥꯛꯑꯣ, ꯐꯤꯁꯤꯡ ꯇꯧꯕ ꯌꯦꯡꯉꯨꯁꯤ ꯂꯥꯛꯑꯣ꯫ ꯍꯥꯎ꯫ ꯃꯊꯤ꯫ ꯌꯥꯛ꯫ ꯆꯥꯎꯕ꯭ꯔꯥ ꯄꯨꯈ꯭ꯔꯤꯗꯣ? ꯆꯥꯎꯋꯤ꯫ ꯏꯁꯤꯡ ꯀꯪꯊꯔꯒ ꯉꯥ ꯐꯥꯕ ꯂꯥꯛꯎ ꯈꯪꯕ? ꯄꯝꯒꯦ, ꯄꯝꯒꯦ, ꯄꯝꯒꯦ꯫ ꯍꯌꯦꯡ ꯃꯃꯥꯒ ꯂꯥꯛꯎ ꯈꯪꯕ ꯉꯥ ꯐꯥꯕꯒꯤ꯫ ꯂꯥꯛꯀꯗ꯭ꯔꯥ ꯄꯄꯥꯒ? ꯂꯥꯛꯀꯦ꯫ ꯂꯥꯛꯎ ꯈꯪꯕ, ꯉꯥ ꯐꯥꯁꯤ, ꯏꯁꯤꯡ ꯀꯪꯊꯔꯒ ꯉꯥ ꯐꯥꯗꯣꯏꯅꯤ꯫ ꯍꯌꯦꯡ ꯌꯥꯎꯁꯪꯗ ꯂꯥꯛꯎ ꯈꯪꯕ? ꯏꯃꯥ, ꯏꯃꯥ꯫ ꯑꯩꯕꯨ ꯅꯣꯏ ꯑꯅꯤ ꯆꯪꯅ ꯑꯩꯉꯣꯟꯗ ꯂꯥꯛꯅꯕꯤꯔꯦꯅꯦ, ꯀꯨꯝꯃꯨ ꯀꯥꯏꯅ ꯑꯩꯉꯣꯟꯗ꯫ ꯑꯣꯏꯃꯥ꯫ ꯑꯣꯏꯃꯥ, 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 ꯑꯣꯏꯃꯥ꯫ ꯃꯊꯪꯗꯩ ꯊꯥꯗꯕ ꯌꯥꯗꯦ꯫ ꯁꯤ ꯄꯥꯏꯔꯣ꯫ ꯃꯊꯪꯗꯩ ꯊꯥꯗꯅꯨ, ꯈꯨꯟꯕ ꯉꯝꯃꯔꯣꯏ꯫ ꯆꯣ, ꯆꯣ, ꯕꯥꯏ ꯃꯊꯨꯟꯗ ꯏꯟꯅꯧ, ꯕꯥꯏ ꯃꯊꯨꯟꯗ ꯏꯟꯅꯧ꯫ ꯆꯦꯜꯂꯨ, ꯆꯦꯜꯂꯨ, ꯕꯥꯏ ꯆꯠꯈ꯭ꯔꯦ꯫ ꯆꯦꯜꯂꯨ, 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 ꯕꯥꯏ ꯆꯠꯈ꯭ꯔꯦ, ꯕꯥꯏ ꯆꯠꯈ꯭ꯔꯦ, ꯆꯦꯜꯂꯨ, ꯆꯦꯜꯂꯨ꯫ ꯕꯥꯏ ꯕꯥꯏ ꯇꯧꯔꯣ, ꯕꯥꯏ ꯕꯥꯏ ꯇꯧꯔꯣ꯫ ꯕꯥꯏ ꯕꯥꯏ꯫ ꯕꯥꯏ ꯕꯥꯏ꯫ ꯃꯌꯥꯝ, ꯉꯁꯤꯒꯤ ꯃꯊꯦꯜꯁꯤꯗꯤ ꯎꯔꯤ, ꯈꯥꯃꯦꯟ ꯑꯁꯤꯟꯕꯤ, ꯌꯣꯡꯆꯥꯛ ꯍꯥꯞꯄꯒꯀꯣ ꯀꯥꯡꯁꯣꯏ ꯑꯃ ꯇꯧꯔꯦ, ꯑꯗꯨꯒ ꯁꯤꯗꯩꯁꯤꯒ ꯑꯂꯨ ꯑꯀꯨꯞꯄꯤ ꯕꯖꯥ ꯑꯃ ꯇꯧꯔꯦ, ꯑꯗꯨꯒ ꯕꯦꯂꯦꯟꯗ꯭ꯔꯤꯗꯣ ꯃꯣꯔꯣꯛ ꯁꯥꯅ ꯇꯧꯔꯒ ꯑꯃ ꯃꯦꯠꯂꯦꯕꯀꯣ꯫ ꯉꯔꯥꯡꯗꯤ ꯉꯥ ꯊꯣꯡꯕ ꯆꯥꯔꯕꯅꯤꯅ ꯉꯁꯤ ꯑꯆꯝꯕ ꯑꯃꯨꯛ ꯆꯥꯕ ꯇꯥꯔꯦ, ꯑꯗꯨꯒꯤ ꯑꯆꯝꯕ ꯑꯣꯏꯅ ꯇꯧꯖꯔꯦ꯫ ꯁꯨꯃꯥꯏꯅ ꯇꯧꯔꯒ ꯀ꯭ꯔꯦꯝ ꯀ꯭ꯔꯦꯝ ꯂꯥꯎꯅ ꯐꯖꯅ ꯉꯧꯒꯦꯕꯀꯣ, ꯖꯥꯏ ꯖꯥꯏꯔꯒ꯫ ꯃꯌꯥꯝ, ꯌꯣꯡꯆꯥꯛ ꯈꯤꯇꯪ ꯂꯧꯖꯕꯅꯤ꯫ ꯑꯩꯗꯤ ꯑꯁꯨꯃꯥꯏꯅ ꯌꯣꯡꯆꯥꯛꯁꯦ ꯂꯧꯔꯒ ꯆꯥꯕꯁꯤꯅ ꯍꯦꯟꯅ ꯍꯥꯎꯋꯦꯕꯀꯣ꯫ ꯍꯤꯟꯖꯥꯡꯗ ꯊꯥꯛꯑꯒ ꯆꯥꯕꯗꯣ ꯍꯥꯎꯇꯦꯕꯀꯣ꯫ ꯍꯣꯏ, ꯍꯤꯟꯖꯥꯡꯕꯨꯗꯤ ꯑꯣꯏꯅꯝꯃꯦꯕꯀꯣ ꯌꯣꯡꯆꯥꯛ ꯊꯥꯛꯄꯁꯦ, ꯑꯗꯨꯕꯨ ꯑꯁꯨꯃꯥꯏꯅ ꯂꯧꯔꯒ ꯆꯥꯕꯁꯤꯅꯗꯤ ꯍꯥꯎꯖꯩ ꯑꯩꯗꯤ꯫ ꯃꯌꯥꯝ, ꯉꯁꯤꯗꯤ ꯌꯥꯝ ꯆꯝꯅ ꯀꯥꯡꯁꯣꯏ ꯑꯃ ꯊꯣꯡꯉꯦ, ꯑꯗꯨꯒ ꯃꯆꯤꯗ ꯑꯥꯂꯨ ꯕꯖꯥ ꯑꯃ ꯇꯧꯔꯦ, ꯕꯦꯂꯦꯟꯗ꯭ꯔꯤ ꯑꯃ ꯃꯦꯠꯂꯦ, ꯑꯗꯨꯒ ꯒꯥꯖꯔꯒ ꯇꯤꯜꯍꯧꯒ ꯑꯗꯨꯝ ꯆꯝꯅ ꯆꯥꯒꯦꯅ ꯇꯧꯕꯅꯤ꯫ ꯑꯗꯨꯒ ꯌꯣꯡꯆꯥꯛ ꯑꯃ ꯂꯧꯔꯦ, ꯑꯗꯨꯒ ꯊꯨꯝꯌꯥꯛꯄꯤ ꯉꯥꯔꯤ, ꯑꯗꯩ ꯑꯉꯥꯡꯒꯤ ꯒꯥꯖꯔ ꯑꯂꯧꯕ ꯑꯃꯒ ꯑꯁꯨꯃꯥꯏꯅ ꯇꯧꯔꯒ ꯆꯥꯒꯦꯅ ꯇꯧꯕꯅꯤ꯫ ꯃꯌꯥꯝ, ꯏꯆꯥꯅꯨꯄꯥꯒ ꯑꯩꯒ ꯆꯥꯛ ꯆꯥꯕ ꯌꯦꯡꯃꯤꯟꯅꯁꯦ꯫ ꯑꯩꯅ ꯃꯥꯁꯦ ꯏꯟꯁꯤꯟꯗꯣꯏꯅꯦ, ꯃꯥꯅ ꯑꯃꯨꯛ ꯑꯣꯊꯣꯔꯛꯇꯣꯏꯅꯦꯕꯀꯣ꯫ ꯉꯁꯥꯏ ꯃꯕꯣꯛ ꯌꯥꯏꯍꯣꯏꯗ ꯁꯥꯟꯅꯕ ꯆꯠꯂꯨꯕꯗꯣ ꯃꯥꯁꯦ ꯇꯟ ꯑꯗꯩ ꯁꯨꯖꯤ ꯀꯔꯤ ꯀꯔꯥ ꯃꯌꯥꯝ ꯆꯥꯔꯛꯑ ꯃꯥꯜꯂꯦꯕꯀꯣ꯫ ꯑꯗꯨꯅ ꯃꯕꯨꯛ ꯊꯟꯅ ꯆꯥꯎ ꯌꯥꯗ꯭ꯔꯦ, ꯑꯩꯅ ꯅꯝꯅ ꯏꯟꯁꯤꯜꯂꯁꯨ ꯌꯥꯗ꯭ꯔꯦꯕꯀꯣ꯫ ꯃꯌꯥꯝ, ꯐ꯭ꯂꯤꯞꯀꯥꯔꯠꯇꯒꯤ ꯃꯈꯨꯠ ꯇꯩꯊꯣꯛꯅꯕ ꯇꯥꯋꯦꯜ ꯃꯆꯥ ꯂꯧꯕꯅꯦꯕꯀꯣ꯫ ꯍꯥꯡꯗꯣꯛꯑ ꯌꯦꯡꯍꯜꯂꯛꯀꯦ꯫ ꯃꯌꯥꯝ, ꯆꯞ ꯃꯥꯟꯅꯕ ꯃꯆꯨꯗ ꯄꯤꯁ ꯃꯔꯤ ꯐꯪꯕꯅꯦꯕꯀꯣ꯫ ꯆꯥꯛꯈꯨꯝꯗ ꯑꯅꯤ ꯊꯦꯠꯈ꯭ꯔꯦ꯫ ꯃꯌꯥꯝꯗ ꯌꯦꯡꯍꯟꯒꯦꯅ ꯑꯅꯤꯈꯛꯁꯦ ꯎꯠꯄꯅꯦ꯫ ꯑꯗꯨ ꯌꯥꯝ ꯀ꯭ꯋꯥꯂꯤꯇꯤ ꯐꯕꯕꯨꯗꯤ ꯑꯣꯏꯗꯦꯕꯀꯣ꯫ ꯑꯗꯨꯝ ꯑꯩꯅ ꯑꯣꯐꯔ ꯄꯤꯕꯗꯨꯒ ꯍꯣꯡꯕꯗꯨꯒ ꯑꯗꯨꯝ ꯂꯧꯕꯅꯦ꯫ ꯃꯌꯥꯝꯁꯤꯒ ꯑꯩꯈꯣꯏ ꯀꯣꯜ ꯂꯤꯛ ꯐꯦꯡꯐꯝꯁꯤꯒ ꯁ꯭ꯋꯥꯏꯁꯤꯒ ꯑꯃ ꯊꯦꯠꯂꯦꯕꯀꯣ꯫ ꯀꯣꯜ ꯂꯤꯛ ꯀꯔꯤ ꯀꯔꯥ ꯐꯦꯡ ꯂꯣꯏꯔꯦ ꯑꯗꯨꯝ ꯈꯨꯠ ꯁꯥ ꯍꯥꯝꯃ ꯇꯩꯊꯣꯛꯑꯁꯨ ꯍꯥꯏꯅꯅꯦ꯫ ꯑꯗꯣ ꯑꯗꯨ ꯌꯥꯝ ꯀ꯭ꯋꯥꯂꯤꯇꯤꯁꯦ ꯐꯠꯇꯕꯕꯨꯗꯤ ꯑꯣꯏꯗꯦ꯫ ꯃꯥꯏ ꯁꯤꯂꯥꯏꯁꯦ ꯌꯥꯝꯅ ꯑꯗꯨꯝ ꯆꯦꯠꯂꯒ ꯂꯥꯛꯑꯦꯕꯀꯣ꯫ ꯃꯥꯏꯕꯨ ꯈꯤꯇꯪ ꯄꯤꯛꯄꯁꯦ ꯁꯤꯒꯤ ꯋꯥꯅꯤ꯫ ꯉꯁꯤꯗꯤ ꯖꯣꯏꯄꯨꯔ ꯕꯖꯥꯔꯗ ꯃꯤ ꯑꯍꯣꯡ ꯑꯆꯥꯎ ꯈꯔ ꯌꯣꯟꯒꯦ, ꯈꯔ ꯂꯧꯒꯦ꯫ ꯉꯁꯤ ꯑꯩꯈꯣꯏ ꯏꯆꯤꯟ ꯏꯅꯥꯎ, ꯑꯩꯈꯣꯏ ꯏꯅꯥꯎꯅꯨꯄꯤ, ꯑꯩ, ꯑꯗꯩ ꯑꯩꯈꯣꯏ ꯏꯆꯟꯅꯨꯄꯤ, ꯑꯩꯈꯣꯏ ꯑꯍꯨꯝ ꯌꯣꯟꯕ ꯆꯠꯂꯨꯒꯦ꯫ ꯋꯥꯔꯦ ꯃꯥ ꯐꯖꯅ꯫ ꯊꯕꯦꯠ ꯊꯕꯦꯠ ꯍꯣꯜꯂꯦ ꯃꯥꯅ ꯉꯥꯡꯕꯁꯦ꯫ ꯃꯃꯥ ꯍꯣꯏ ꯍꯧꯖꯤꯛ ꯒꯥꯔꯤ ꯉꯥꯏꯔꯤ꯫ ꯍꯨꯏ ꯑꯅꯤ ꯇꯥꯟꯅꯈ꯭ꯔꯦ꯫ ꯀꯌꯥꯝ ꯅꯨꯡꯁꯤꯅꯒ ꯇꯧꯋꯤꯅꯣ ꯌꯦꯡꯉꯨꯅꯦ꯫ ꯁꯤ ꯑꯩꯈꯣꯏ ꯒꯕꯔ ꯍꯣꯏꯒꯤ ꯃꯇꯝꯒꯤ ꯍꯨꯏꯗꯨꯔꯣ ꯁꯦ? ꯑꯃꯁꯦ? ꯃꯅꯥꯎꯅꯨꯄꯥꯅꯤ꯫ ꯃꯅꯥꯎꯅꯨꯄꯥꯅꯤ, ꯒꯕꯔ ꯃꯅꯥꯎꯅꯨꯄꯥꯅꯤ꯫ ꯁꯤꯝꯇ ꯉꯥꯏꯖꯔꯦ, ꯃꯤ ꯑꯃ ꯁꯤꯗ ꯉꯥꯏꯔꯦ, ꯒꯕꯔꯒꯤ ꯂꯣꯏꯅꯕꯤꯗꯅꯦ, ꯁꯤꯗ ꯉꯥꯏꯖꯔꯦ꯫ ꯁꯩꯇꯥꯟꯗꯅꯦ, ꯃꯃꯥ ꯃꯄꯥ ꯂꯣꯏ ꯁꯤꯔꯦ꯫ ꯃꯣꯏ ꯏꯍꯨꯟꯗ ꯀꯌꯥꯝ ꯀꯨꯏ ꯍꯤꯡꯉꯤꯅꯣ ꯑꯗꯨꯗ? ꯁꯤꯗ ꯉꯥꯏꯖꯔꯦ꯫ ꯑꯩꯁꯦ ꯑꯉꯥꯡ ꯑꯣꯏꯔꯤꯉꯩꯗ ꯊꯤꯔꯝꯃꯤꯀꯣ꯫ ꯑꯩ ꯀꯤꯕꯅ ꯃꯁꯤ ꯌꯥꯝ ꯐꯠꯇꯕꯅꯤ꯫ ꯃꯣꯏ ꯁ꯭ꯋꯥꯏ ꯊꯣꯡꯒꯥꯟ ꯌꯧꯔꯗꯤ ꯀꯤꯕꯅꯤ ꯑꯗꯨꯗ꯫ ꯇꯥꯅ ꯇꯥꯅ ꯆꯤꯛꯇꯣꯏ ꯇꯧꯕꯅꯤ꯫ ꯑꯣꯇꯣ ꯑꯃ ꯂꯥꯛꯑꯦ, ꯑꯣꯇꯣ ꯑꯅꯤꯅꯤ ꯂꯥꯛꯏꯁꯦ꯫ ꯈꯥꯝꯃꯣ, ꯈꯥꯝꯃꯣ꯫ ꯅꯣꯏ ꯑꯍꯨꯝꯕꯨ ꯆꯟꯒꯗ꯭ꯔꯣ ꯑꯣꯇꯣꯗꯨꯒ? ꯃꯃꯥ ꯃꯃꯥꯡꯒ ꯅꯞꯈ꯭ꯔꯦ꯫ ꯊꯤꯡꯖꯜꯂꯨ, ꯊꯤꯡꯖꯜꯂꯨ꯫ ꯃꯌꯥꯝ, ꯏꯆꯥꯅꯨꯄꯥꯒ ꯑꯩꯒ ꯃꯕꯣꯛꯍꯣꯏ ꯍꯜꯂꯛꯄ ꯉꯥꯏꯕꯅꯤ꯫ ꯁꯟꯗꯥꯒꯤ ꯑꯗꯨꯝ ꯉꯥꯏꯍꯥꯛ ꯋꯥꯀꯤꯡ ꯍꯪꯒꯥꯗ ꯍꯪꯒꯥꯅ ꯆꯠꯄꯅꯤ꯫ ꯅꯠꯇ꯭ꯔ ꯃꯆꯥꯅꯤ? ꯅꯠꯇ꯭ꯔ ꯃꯆꯥꯅꯤ? ꯆꯨꯞ ꯅꯨꯡꯁꯤ ꯇꯧꯈ꯭ꯔꯣ꯫ ꯐꯤꯔꯣꯜ ꯈꯔ ꯂꯩꯔꯒ ꯄꯨꯕꯤꯈ꯭ꯔꯦ꯫ ꯃꯌꯥꯝ ꯌꯥꯝ ꯁꯥꯊꯤꯅ ꯍꯔꯥꯎꯖꯩ꯫ ꯑꯅꯧ ꯑꯅꯧꯕ ꯃꯤꯁꯤꯡꯁꯨ ꯑꯗꯨꯝ ꯈꯪꯅꯕꯒꯤ ꯇꯥꯟꯖꯥ ꯑꯃ ꯐꯪꯕꯗꯣ ꯌꯥꯝ ꯁꯥꯊꯤꯅ ꯍꯔꯥꯎꯖꯩ꯫ ꯇꯤ ꯌꯥꯝꯕꯣ꯫ ꯂꯥꯛꯑꯣ꯫ ꯄꯄꯥꯅ ꯍꯦꯟꯅ ꯐꯖꯈ꯭ꯔꯦꯅꯦ ꯇꯧꯔꯤꯁꯤꯕꯨ꯫ ꯈꯨꯗꯩꯒ ꯁꯦꯠꯂꯤꯅꯦ ꯄꯄꯥꯁꯦ꯫ ꯉꯔꯥꯡꯁꯨ ꯈꯣꯡꯗꯨꯝ, ꯉꯁꯤꯁꯨ ꯈꯣꯡꯗꯨꯝ꯫ ꯈꯣꯡꯗꯨꯝ ꯆꯥꯕ ꯍꯥꯎꯕꯅꯤ, ꯈꯣꯡꯗꯨꯝ ꯆꯥꯕ ꯍꯥꯎꯕꯅꯤ꯫ ꯅꯦ ꯃꯅꯥꯎꯗꯤ, ꯅꯦ ꯃꯅꯥꯎ ꯑꯗꯨꯝ ꯆꯠꯈ꯭ꯔꯕꯣ? ꯀꯩ ꯀꯩꯅꯣ ꯌꯦꯡꯁꯤꯅꯦ꯫ ꯏꯃꯨꯡꯗ ꯌꯦꯡꯁꯤꯔꯥ, ꯁꯤ ꯌꯦꯡꯁꯤꯔꯥ? 30, 30, ꯊꯕꯤ 20, 20, ꯊꯕꯤ 20, 20, ꯊꯕꯤ꯫ ꯑꯂꯨ ꯉꯥꯛꯇꯅꯤ ꯅꯪꯒꯤꯗꯤ꯫ ꯑꯂꯨ, ꯊꯕꯤ꯫ ꯊꯕꯤ꯫ ꯑꯗꯨꯒ ꯁꯤꯗꯤ ꯂꯩꯇꯦ, ꯑꯗꯩ ꯈꯥꯃꯦꯟꯁꯤ ꯃꯤ 10 10꯫ ꯀꯩꯅꯣ ꯃꯅꯥꯄꯤꯗꯣ? ꯑꯁꯤ ꯂꯦꯝꯕꯨ ꯃꯀꯥ ꯍꯥꯏꯗꯣ ꯉꯧ ꯆꯥꯕ ꯑꯉꯥꯡꯁꯦ ꯕ꯭ꯔꯦꯟ ꯐꯩ ꯍꯥꯏ ꯆꯥ ꯐꯩ꯫ ꯕꯥꯏ ꯕꯥꯏ, ꯈꯥꯇꯣꯟ ꯆꯠꯈꯤꯕꯅꯤ꯫ ꯑꯪꯒꯨꯔ꯫ ꯀꯣꯂꯥꯄꯨꯔꯗ꯫ ꯑꯪꯒꯨꯔ ꯂꯧꯔꯦ ꯂꯨꯄꯥ 50꯫ ꯑꯩꯈꯣꯏ ꯐꯠꯇ꯭ꯔꯥ ꯌꯦꯡꯉꯨ꯫ ꯅꯨꯄꯥꯅꯁꯨ ꯃꯌꯥꯝ ꯍꯥꯞꯄꯤꯔꯦ ꯑꯩꯉꯣꯟꯗ꯫ ꯌꯥꯝ ꯂꯧꯕ ꯑꯗꯨꯝ ꯍꯥꯞꯄꯤ꯫ ꯃꯌꯥꯝ, ꯑꯩꯈꯣꯏ ꯁꯤꯒꯗꯤ ꯌꯥꯝ ꯁꯥꯊꯤꯅ ꯅꯨꯡꯉꯥꯏ꯫ ꯁꯟꯗꯥ ꯇꯥꯔꯦ, ꯗꯨꯀꯥꯟꯗ ꯑꯗꯨꯝ ꯊꯣꯛꯂꯛꯑꯦꯕꯀꯣ, ꯗꯨꯀꯥꯟꯗ ꯑꯗꯨꯝ ꯂꯩꯕ꯫ ꯏꯆꯥꯅꯨꯄꯥꯁꯨ ꯃꯕꯣꯛ ꯌꯥꯏꯒ ꯁꯥꯟꯅꯔꯝꯕꯗꯒꯤ ꯄꯥꯛꯄꯤ ꯍꯣꯏꯔꯣꯝꯗ ꯆꯪꯈ꯭ꯔꯦ꯫ ꯌꯦꯡꯍꯜꯂꯛꯀꯦ ꯑꯃꯨꯛ꯫ ꯃꯌꯥꯝ, ꯍꯣꯂꯤꯒꯤ ꯑꯕꯦꯔ ꯌꯧꯔꯛꯑꯦ꯫ ꯏꯪ ꯏꯪ ꯂꯥꯎꯕ ꯃꯆꯨ ꯉꯥꯛꯇꯅꯤ꯫ ꯁꯤꯒꯗꯤ ꯌꯥꯎꯕ꯭ꯔꯥ? ꯋꯥꯎ! ꯄꯤꯡ ꯃꯆꯨ ꯑꯃꯒ ꯌꯥꯎꯔꯦ꯫ ꯃꯌꯥꯝ ꯂꯥꯛꯁꯤꯟꯕꯤꯔꯣ ꯑꯕꯤ ꯂꯧꯕ꯫ ꯆꯦꯟꯅꯈ꯭ꯔꯦꯅꯦ ꯂꯣꯏꯅ ꯁꯥꯟꯅꯔꯝꯕꯗꯩ꯫ ꯄꯥꯏꯊꯣꯛꯅꯈ꯭ꯔꯦꯅꯦ꯫ ꯔꯣꯁꯅꯤ ꯂꯥꯎꯅꯦ꯫ ꯇꯥꯟꯅꯔꯣ, ꯇꯥꯟꯅꯔꯣ꯫ ꯁꯥꯟꯅꯕ ꯂꯣꯏꯔꯦ ꯃꯌꯥꯝ, ꯌꯨꯝ ꯆꯪꯉꯒꯦ꯫ ꯏꯆꯥꯅꯨꯄꯥꯁꯦ ꯃꯣꯔꯣꯛ ꯁꯥꯕ ꯑꯆꯥꯄꯣꯠ ꯆꯥꯒꯦ꯫ ꯏꯃꯥꯏ, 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 ꯏꯃꯥꯏ꯫ ꯏꯆꯥꯅꯨꯄꯥꯁꯦ ꯃꯣꯔꯣꯛ ꯁꯥꯕ ꯑꯆꯥꯄꯣꯠ ꯆꯥꯅꯤꯡꯉꯦ, ꯑꯗꯨꯅ ꯃꯥꯒꯤ ꯅꯨꯡꯗꯥꯡ ꯆꯥꯅꯕꯒꯤ ꯑꯆꯥꯄꯣꯠ ꯂꯧꯕꯤꯕꯅꯤ꯫ ꯑꯆꯣꯏ ꯑꯄꯥ ꯌꯥꯝ ꯄꯥꯝꯃꯦꯕꯀꯣ ꯏꯆꯥꯅꯨꯄꯥꯁꯦ, ꯑꯗꯨꯅ ꯑꯩꯈꯣꯏ ꯄꯥꯛꯄꯤ ꯍꯣꯏ ꯗꯨꯀꯥꯟꯗꯒꯤ ꯂꯧꯕꯤꯔꯦ꯫ ꯁꯦ ꯄꯥꯏꯔꯣꯁꯦ꯫ ꯁꯤ ꯔꯪꯕꯥ ꯃꯅꯨꯡꯁꯦ ꯂꯣꯏ ꯌꯥꯎꯔꯕꯅꯤ꯫ ꯄꯥꯏꯔꯣ, ꯁꯨꯃꯥꯏꯅ ꯄꯥꯏꯔꯣ꯫ ꯃꯃꯥ ꯄꯩꯁꯥ ꯄꯤꯈ꯭ꯔꯒꯦ꯫ ꯁꯤ ꯄꯥꯏꯔꯣ꯫ ꯄꯥꯏꯔꯣ꯫ ꯒꯨꯗ ꯅꯥꯏꯠ ꯍꯥꯏꯔꯣ꯫ ꯄꯥꯏꯔꯦ, ꯒꯨꯗ ꯅꯥꯏꯠ ꯍꯥꯏꯔꯣ꯫ Good night. Good night. Good night ꯍꯥꯏꯔꯣ꯫ ꯀꯩ ꯍꯥꯏꯅꯣ ꯃꯆꯥ? ꯈꯣ꯫ ꯅꯪ ꯆꯥꯒꯗ꯭ꯔꯣ? ꯆꯥꯅꯤ? ꯑꯣ, ꯄꯤꯔꯝꯃꯣ꯫ ꯈꯣꯛꯄꯤꯒꯦ, ꯈꯣꯛꯄꯤꯒꯦ, ꯈꯣꯛꯄꯤꯒꯦ꯫ ꯅꯪꯒꯤꯅꯤ, ꯅꯪꯒꯤꯅꯤ, ꯃꯃꯥ ꯂꯩꯁꯤ꯫ ꯅꯪꯒꯤꯅꯤꯅꯦ꯫ ꯃꯃꯥ ꯆꯥꯔꯣꯏꯅꯦꯍꯦ꯫ ꯅꯪꯒꯤꯅꯤꯅꯦ ꯃꯆꯥ ꯅꯪꯕꯨ꯫ ꯈꯣꯛꯀꯦ, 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 ꯈꯣꯛꯀꯦ꯫ ꯄꯤꯔꯝꯃꯣ, ꯀꯥꯞꯄ ꯍꯥꯏꯕꯗ꯫ ꯑꯪꯀꯜ ꯄꯤꯔꯣ, ꯑꯪꯀꯜ ꯑꯃꯨꯛ ꯅꯦ ꯔꯣꯁꯅꯤꯗ ꯑꯃꯨꯛ ꯄꯤꯔꯣ, ꯅꯦ ꯔꯣꯁꯅꯤꯗ ꯑꯃꯨꯛ꯫ ꯅꯦ ꯔꯣꯁꯅꯤꯗꯤ ꯀꯗꯥꯏ? ꯅꯦ ꯔꯣꯁꯅꯤꯗ ꯑꯃꯨꯛ ꯄꯤꯔꯝꯃꯣ꯫ ꯔꯣꯁꯅꯤ ꯀꯧ꯫ ꯑꯥ ꯂꯩ, ꯃꯅꯨꯡꯗ ꯂꯩ, ꯃꯅꯨꯡꯗ, ꯗꯨꯀꯥꯟ ꯃꯅꯨꯡꯗ꯫ ꯄꯤꯔꯝꯃꯣ, ꯄꯤꯔꯝꯃꯣ꯫ ꯆꯥꯕ ꯉꯝꯕ꯭ꯔꯣ? ꯃꯣꯔꯣꯛ ꯃꯌꯥꯝ ꯁꯥꯏꯅꯦ꯫ ꯂꯧꯔꯣ, ꯂꯧꯔꯣ, ꯔꯣꯁꯅꯤꯗ ꯄꯤꯔꯝꯃꯣ꯫ ꯒꯨꯗ ꯅꯥꯏꯠ ꯍꯥꯏꯔꯝꯃꯣ ꯑꯗꯨꯒ꯫ ꯄꯤꯔꯝꯃꯣ, ꯄꯤꯔꯝꯃꯣ꯫ ꯒꯨꯗ ꯅꯥꯏꯠ ꯍꯥꯏꯔꯝꯃꯣ꯫